ꯑꯁꯣꯝꯗꯅ ꯁꯤꯟꯊꯣꯏꯕ ꯃꯈꯣꯏꯒꯤ ꯕꯤꯛ ꯐꯥꯔꯝꯕꯨ ꯁꯦꯟꯅꯔꯤꯕ ꯃꯤ ꯑꯗꯨꯒ ꯈꯟꯅꯔꯤ꯫ ꯅꯠꯇꯦꯅꯦ, ꯅꯣꯏꯅ ꯁꯨꯃꯥꯏꯅ ꯇꯧꯔꯗꯤ ꯕ꯭ꯔꯦꯛ ꯐꯥꯔꯝꯁꯦ ꯀꯃꯥꯏꯅ ꯆꯂꯥꯏꯗꯧꯔꯤꯒꯦ ꯍꯥ? ꯅꯣꯏ ꯊꯝꯃꯤꯁꯦ ꯁꯦꯟꯅꯅꯕ ꯅꯠꯇ꯭ꯔꯣ? ꯍꯨꯔꯥꯟꯅꯕ ꯅꯠꯇꯦꯅꯦ꯫ ꯊꯥ ꯑꯁꯤꯒꯤ ꯃꯅꯨꯡꯗ ꯁꯦꯟ ꯄꯨꯝꯕ ꯁꯤꯡꯗꯕ ꯌꯥꯔꯣꯏ, ꯑꯗꯨꯒ ꯅꯪꯁꯨ ꯂꯩꯕ ꯌꯥꯔꯣꯏ, ꯁꯤꯃꯗꯤ ꯈꯪꯉꯣ꯫ ꯁꯤꯟꯊꯣꯏꯕꯁꯨ ꯁꯥꯎꯅ ꯊꯣꯛꯈ꯭ꯔꯦ꯫ ꯌꯨꯝ ꯌꯧꯔꯕ ꯃꯇꯨꯡ ꯃꯃꯥꯒ ꯂꯣꯏꯅꯅ ꯃꯗꯣꯝꯆꯥ ꯍꯣꯏꯗ ꯂꯥꯛꯏ꯫ ꯔꯥꯅꯤꯅ, ꯃꯦꯝꯆꯥ, ꯅꯍꯥꯟ ꯊꯔꯣꯏ ꯌꯣꯜꯍꯧꯕ ꯑꯉꯥꯡꯗꯣ ꯑꯩꯗꯤ ꯌꯥꯝ ꯅꯨꯡꯁꯤꯅꯦ, ꯃꯥꯕꯨ ꯄꯣꯠ ꯌꯣꯜꯂꯤꯕꯣ? ꯃꯦꯝꯆꯥꯅ, ꯊꯣꯏꯅꯗꯤ ꯌꯣꯟꯗ꯭ꯔꯦ, ꯃꯄꯥꯗꯣ ꯂꯥꯛꯏ, ꯑꯗꯨꯅ ꯀꯌꯥ ꯋꯥꯕꯗꯤ ꯑꯣꯏꯗ꯭ꯔꯦ, ꯍꯥꯟꯅꯗꯒꯤꯗꯤ ꯌꯥꯝ ꯁꯥꯐꯔꯦꯗ꯫ ꯐꯔꯦꯗ, ꯅꯍꯥꯟꯒꯤ ꯐꯤꯕꯝꯗꯨꯗꯗꯤ ꯀꯌꯥꯗꯤ ꯅꯨꯡꯉꯥꯏꯇ꯭ꯔꯦ, ꯇꯨꯝꯐꯝꯒ ꯈꯪꯗꯒꯩ꯫ ꯑꯩꯈꯣꯏꯁꯨ ꯅꯨꯡꯉꯥꯏꯇ꯭ꯔꯤꯕꯅꯤ ꯏꯆꯦ, ꯃꯃꯥ ꯃꯆꯥꯅ ꯋꯥꯖꯕꯗꯣ, ꯏꯪꯈꯣꯜꯗꯤ ꯆꯥꯎꯔꯤꯕꯅꯤ, ꯃꯄꯥꯗꯨꯅ ꯌꯣꯟꯕ ꯌꯥꯔꯣꯏ ꯍꯥꯏꯕꯗꯒꯤ ꯌꯣꯟꯗ꯭ꯔꯤꯅꯤ꯫ ꯅꯨꯡꯉꯥꯏꯅꯕꯨ ꯂꯩꯖꯔꯗꯤ ꯐꯩꯅꯦ꯫ ꯑꯗꯨꯗꯤ ꯑꯩꯈꯣꯏ ꯑꯃꯨꯛ ꯆꯠꯂꯒꯦ, ꯍꯟꯗꯛꯀꯤ ꯃꯔꯨꯞꯇꯣ ꯐꯥꯎꯍꯜꯂꯛꯎꯀꯣ, ꯑꯗꯣ ꯏꯪꯈꯣꯜꯗꯨ ꯈꯔ ꯈꯔ ꯌꯦꯡꯁꯤꯜꯂꯣ꯫ ꯉꯝꯕꯁꯨ ꯌꯨꯝꯒꯤ ꯊꯕꯛꯅ ꯍꯦꯟꯃꯟꯈꯤꯕꯅ ꯉꯥꯟꯊꯣꯏꯒ ꯇꯣꯏꯅ ꯄꯥꯎ ꯐꯥꯎꯅꯗꯦ꯫ ꯑꯗꯨꯕꯨ ꯉꯝꯕ ꯍꯣꯏꯒꯤ ꯃꯌꯨꯝ ꯁꯪꯒꯥꯕ ꯍꯌꯦꯡꯇ ꯉꯥꯏꯔꯕꯅꯤ꯫ ꯅꯨꯃꯤꯗꯥꯡꯅꯤ, ꯉꯝꯕ ꯉꯥꯟꯊꯣꯏꯒ ꯋꯥꯔꯤ ꯁꯥꯟꯅꯔꯤ꯫ ꯉꯝꯕꯅ, ꯑꯗꯣ ꯊꯣꯏ, ꯍꯌꯦꯡ ꯄꯨꯡ ꯀꯌꯥꯗ ꯂꯧꯕ ꯂꯥꯛꯑꯣ ꯍꯥꯏꯅꯣ? ꯄꯨꯡ 9 ꯑꯗꯥꯏꯗ ꯂꯥꯛꯑꯣ, ꯑꯩ ꯑꯕꯦꯒ ꯂꯩꯔꯝꯃꯒꯦ꯫ ꯍꯣꯏ, ꯑꯗꯣ ꯐꯖꯅ ꯀꯦꯊꯔꯒ ꯂꯥꯛꯎꯀꯣ, ꯑꯩꯈꯣꯏ ꯅꯨꯄꯤꯁꯦ ꯎꯠꯇꯣꯏꯅꯦ ꯃꯤ ꯃꯃꯥꯡꯗ꯫ ꯇꯥꯅꯤꯡꯗꯦꯀꯣꯗ, ꯑꯩ ꯊꯝꯃꯒꯦ, ꯏꯃꯥꯗ ꯑꯃꯨꯛꯀ ꯍꯥꯏꯔꯨꯒꯦ, ꯑꯃꯨꯛ ꯀꯥꯎ ꯂꯩꯔꯝꯗꯅ꯫ ꯍꯣꯏ, ꯊꯝꯃꯦꯀꯣ, ꯒꯨꯗ ꯅꯥꯏꯠ, ꯅꯨꯡꯁꯤꯕꯤ꯫ ꯉꯥꯟꯊꯣꯏ ꯐꯣꯟ ꯊꯝꯕꯒ ꯃꯃꯥꯒꯤ ꯃꯅꯥꯛꯇ ꯆꯪꯗꯨꯅ, ꯏꯃꯥ, ꯕꯤꯃꯣꯂꯥꯅ, ꯀꯩꯗꯧꯔꯒꯦ ꯊꯣꯏ? ꯑꯩꯅ ꯁꯪꯒꯥꯕ ꯍꯥꯏꯕꯗꯣ ꯍꯌꯦꯡꯅꯦ꯫ ꯏꯍꯦ, ꯀꯥꯎꯔꯦꯗꯅ ꯑꯩꯗꯤ꯫ ꯍꯣꯏ, ꯆꯠꯂꯨꯔꯣ꯫ ꯃꯃꯥ ꯃꯆꯥ ꯉꯥꯡꯅꯔꯤꯕꯗꯨ ꯏꯕꯦꯝꯃ ꯍꯨꯔꯥꯟꯕꯤ ꯑꯃꯒꯨꯝ ꯂꯨꯝꯗꯨꯅ ꯇꯥꯔꯤ꯫ ꯖꯦꯝꯁꯁꯨ ꯀꯥꯗ ꯆꯪꯂꯛꯄꯒ ꯏꯕꯦꯝꯃ ꯂꯨꯝꯃꯒ ꯂꯩꯔꯝꯕꯗꯨ ꯎꯕꯗ, ꯃꯃꯥꯇꯣꯟ, ꯀꯩꯗꯧꯔꯤꯅꯣ? ꯏꯕꯦꯝꯃ ꯈꯪꯕꯣꯏ ꯀꯩꯕꯣꯏ, ꯍꯥ, ꯀꯩꯁꯨ ꯇꯧꯗꯦꯗ꯫ ꯏꯕꯦꯝꯃ ꯆꯤꯡꯅꯗꯅꯕ ꯍꯥꯏꯅ ꯅꯣꯛꯁꯤꯟꯅꯗꯨꯅ ꯀꯥꯗ ꯆꯪꯂꯛꯏ꯫ ꯀꯩꯗꯧꯔꯦ ꯍꯥꯏꯕꯅꯣ? ꯏꯆꯥꯊꯣꯏ ꯀꯥꯏꯗ ꯆꯠꯅꯤ ꯍꯥꯏꯕꯅꯣ? ꯉꯥꯟꯊꯣꯏꯗꯤ ꯈꯨꯝꯗꯦ꯫ ꯕꯤꯃꯣꯂꯥꯅ, ꯃꯥꯒꯤ ꯈꯪꯅꯖꯕ ꯅꯨꯄꯥꯗꯨꯒꯤ ꯌꯨꯝ ꯁꯪꯒꯥꯅꯤ ꯍꯥꯏꯌꯦ, ꯑꯗꯨꯗ ꯂꯥꯛꯑꯣ ꯍꯥꯏꯔꯛꯂꯤꯕ꯫ ꯏꯕꯦꯝꯃꯅ, ꯍꯩꯃꯥ, ꯑꯗꯨꯒꯤꯕꯨ ꯑꯩꯉꯣꯟꯗ ꯏꯀꯥꯏꯔꯤꯕ? ꯆꯠꯀꯗꯕꯅꯤ, ꯐꯖꯅ ꯀꯦꯔꯒ꯫ ꯉꯥꯟꯊꯣꯏ ꯈꯨꯝꯗꯕꯤꯗ ꯊꯣꯛꯈ꯭ꯔꯦ꯫ ꯏꯕꯦꯝꯃꯁꯨ ꯕꯤꯃꯣꯂꯥꯗ ꯆꯠꯂꯒꯦ ꯍꯥꯏꯔꯒ ꯊꯣꯛꯈ꯭ꯔꯦ꯫ ꯀꯥ ꯃꯅꯨꯡꯗ ꯏꯕꯦꯝꯃ ꯀꯅꯥꯒꯨꯝꯕ ꯑꯃꯒ ꯂꯣꯟꯅ ꯋꯥꯔꯤ ꯁꯥꯟꯅꯔꯤ꯫ ꯃꯤ ꯂꯥꯛꯄ꯭ꯔꯥ ꯍꯥꯏꯅ ꯀꯤꯔꯨꯞ ꯌꯦꯡꯉꯤ꯫ ꯍꯩ, ꯑꯩꯅ ꯍꯥꯏꯁꯤꯅꯤ, ꯍꯌꯦꯡꯁꯦ ꯇꯥꯟ ꯆꯞ ꯆꯥꯔꯦ, ꯁꯤꯗ ꯍꯦꯛꯇ ꯇꯧꯒꯗꯕꯅꯤꯀꯣ꯫ ꯐꯣꯟꯗ ꯅꯣꯛꯂꯛꯑꯒ, ꯑꯗꯨꯗꯤ ꯑꯩꯒꯤ ꯑꯄꯥꯝꯕ ꯍꯥꯟꯅ ꯍꯦꯛꯇ ꯍꯣꯠꯅ ꯇꯥꯔꯦꯗꯅ꯫ ꯍꯤꯡꯅꯗꯤ ꯊꯝꯕ ꯌꯥꯗ꯭ꯔꯤꯀꯣ, ꯈꯨꯗꯛꯇ ꯍꯦꯛꯇ ꯇꯧꯒꯗꯕ꯫ ꯃꯣꯏ ꯃꯃꯥ ꯃꯆꯥꯁꯦ ꯂꯩꯔꯤꯉꯩꯅꯦ, ꯑꯩꯁꯦ ꯅꯦꯅꯥ ꯇꯥꯅ ꯂꯩꯕ ꯉꯝꯃꯣꯏꯗꯧꯔꯦ꯫ ꯑꯗꯨꯗꯤ ꯊꯝꯃꯒꯦ, ꯍꯌꯦꯡ ꯅꯨꯡꯉꯥꯏꯕ ꯄꯥꯎꯒ ꯂꯣꯏꯅꯅ ꯄꯥꯎ ꯑꯃꯨꯛ ꯐꯥꯎꯖꯔꯛꯀꯦ꯫ ꯐꯣꯟꯁꯨ ꯊꯝꯈ꯭ꯔꯦ꯫ ꯑꯍꯤꯡꯗꯨꯗ ꯏꯕꯦꯝꯃꯗꯤ ꯍꯔꯥꯎꯅ, ꯃꯣꯟꯗꯥ ꯅꯨꯡꯉꯥꯏꯅ ꯅꯣꯛꯇꯨꯅ ꯇꯨꯝꯃꯤ꯫ ꯃꯊꯪꯒꯤ ꯅꯨꯃꯤꯠꯅꯤ, ꯉꯥꯟꯊꯣꯏ ꯁꯪꯒꯥꯕ ꯆꯠꯅꯕ ꯂꯣꯏꯁꯤꯜꯂꯤ꯫ ꯑꯕꯦꯁꯨ ꯂꯥꯛꯇꯨꯅ ꯃꯈꯣꯏ ꯑꯅꯤ ꯄꯨꯂꯞ ꯊꯣꯛꯂꯛꯏ꯫ ꯏꯕꯦꯝꯃꯅ, ꯊꯣꯏ, ꯉꯥꯏꯈꯣꯅꯦ ꯅꯪꯕꯣ꯫ ꯉꯥꯟꯊꯣꯏ ꯃꯃꯥꯇꯣꯟꯗ ꯌꯦꯡꯂꯒ, ꯀꯩ ꯍꯥꯏꯒꯦ ꯏꯃꯥ? ꯏꯕꯦꯝꯃ ꯇꯧꯁꯤꯟꯅꯔꯒ, ꯑꯩꯗꯤ ꯅꯪꯁꯦ ꯉꯁꯤꯁꯦ ꯑꯣꯟꯊꯣꯛꯅ ꯆꯠꯍꯟꯅꯤꯡꯈꯤꯗ꯭ꯔꯦꯗꯀꯣ꯫ ꯀꯩꯗꯧꯔꯒꯦ ꯏꯃꯥ? ꯃꯪ ꯅꯨꯡꯉꯥꯏꯇꯦꯅꯦ ꯏꯃꯥ ꯉꯁꯤꯗꯤ꯫ ꯉꯥꯟꯊꯣꯏ ꯅꯣꯛꯂꯒ, ꯏꯃꯥ, ꯃꯀꯨ ꯃꯪꯅꯤꯗ, ꯊꯣꯛꯂꯨꯈꯤꯒꯦ ꯏꯃꯥ, ꯑꯩꯈꯣꯏ ꯑꯃꯨꯛ꯫ ꯉꯥꯟꯊꯣꯏ ꯍꯣꯏꯅ ꯊꯣꯛꯈꯤꯕꯗꯨ ꯌꯦꯡꯗꯨꯅ ꯏꯕꯦꯝꯃ ꯑꯈꯥꯕ ꯃꯤꯅꯣꯛꯇ ꯅꯣꯛꯂꯤ꯫ ꯏꯃꯨꯡꯗ ꯆꯪꯂꯒ ꯐꯣꯟ ꯁꯠ ꯇꯧꯏ꯫ ꯍꯩ, ꯆꯠꯈ꯭ꯔꯕꯅꯤ, ꯂꯦꯝꯅ ꯊꯥꯕꯗꯤ ꯌꯥꯔꯣꯏꯀꯣ꯫ ꯐꯣꯟꯗꯒꯤ, ꯑꯩꯗꯤ ꯀꯩꯗꯧꯔꯒꯦ? ꯐꯔꯦ, ꯊꯝꯃꯤꯀꯣ ꯑꯗꯨꯗꯤ꯫ ꯉꯥꯟꯊꯣꯏꯁꯨ ꯉꯝꯕ ꯂꯥꯡꯃꯟꯗꯕꯗꯨꯗ ꯐꯣꯟ ꯇꯧꯏ, ꯑꯗꯨꯕꯨ ꯐꯣꯟ ꯄꯥꯏꯔꯛꯇꯦ꯫ ꯉꯥꯟꯊꯣꯏꯒ ꯑꯕꯦꯒꯒꯤ ꯃꯅꯥꯛꯇ ꯒꯥꯔꯤ ꯑꯃ ꯐꯠ ꯈꯥꯝꯖꯤꯜꯂꯛꯏ꯫ ꯉꯥꯟꯊꯣꯏꯒ ꯑꯕꯦꯒꯗꯤ ꯀꯅꯥꯅꯣ ꯈꯟꯅ ꯌꯦꯡꯉꯤ꯫ ꯉꯝꯕ ꯅꯣꯛꯂꯒ ꯀꯨꯝꯊꯔꯛꯇꯨꯅ, ꯑꯩꯅꯦ, ꯆꯦꯞꯊꯔꯒ ꯌꯦꯡꯂꯤꯗꯨꯕꯨ ꯂꯥꯛꯑꯣꯗꯅ꯫ ꯉꯥꯟꯊꯣꯏ ꯅꯣꯛꯂꯒ, ꯍꯣ, ꯀꯅꯥꯅꯣ ꯐꯖꯕ ꯑꯃ ꯂꯥꯛꯏꯁꯤꯕꯨ ꯍꯥꯏꯅ ꯌꯦꯡꯂꯤꯕ? ꯉꯝꯕ ꯅꯣꯛꯐꯦꯠ ꯇꯧꯔꯒ, ꯑꯩꯗꯤ ꯀꯩꯅꯣ ꯑꯗꯨꯗꯤ? ꯑꯕꯦꯅ, ꯑꯌꯦꯡꯕ ꯑꯩꯈꯣꯏꯒꯤꯁꯨ ꯈꯔ ꯈꯜꯂꯨꯗ ꯅꯣꯏꯕꯣ꯫ ꯉꯝꯕꯅ,
ꯅꯪꯁꯨ ꯌꯦꯡꯖꯅꯤꯡꯈ꯭ꯔꯕ ꯍꯥꯏꯗꯨꯅꯤ ꯌꯥꯔꯦ ꯆꯠꯁꯤꯂꯣ ꯃꯈꯣꯏꯁꯨ ꯅꯣꯛ ꯅꯣꯛꯇꯅ ꯉꯝꯕ ꯍꯣꯏꯒꯤ ꯃꯌꯨꯝ ꯌꯧꯔꯦ ꯑꯣꯃꯤꯂꯥꯁꯨ ꯂꯥꯛꯇꯨꯅ ꯂꯩꯔꯝꯃꯤ ꯉꯝꯕ ꯎꯕꯗ ꯑꯣꯃꯤꯂꯥ ꯆꯪꯂꯛꯇꯨꯅ ꯀꯩꯅꯣ ꯀꯥꯏ ꯆꯠꯂꯨꯒꯦ ꯅꯪꯕꯣ ꯉꯝꯕꯅ ꯏꯇꯨ ꯂꯧꯔꯨꯕ ꯈꯪꯉꯦꯗꯅ ꯑꯣꯃꯤꯂꯥ ꯅꯨꯄꯤ ꯑꯅꯤꯗꯨꯗ ꯍꯥꯏꯐꯦꯠ ꯌꯦꯡꯉꯤ ꯀꯔꯝꯕꯅꯣ ꯉꯝꯕꯅ ꯁꯝ ꯁꯥꯡꯕꯤꯁꯦ ꯐꯖꯗ꯭ꯔꯣ ꯑꯩ ꯅꯨꯄꯤꯁꯦ ꯑꯕꯦꯅ ꯌꯥꯔꯦꯗ ꯆꯪꯉꯁꯦ ꯔꯟꯖꯤꯇꯥꯁꯨ ꯅꯣꯛꯂꯒ ꯍꯣꯏꯅꯦ ꯂꯝꯕꯤꯁꯤꯗ ꯅꯨꯡꯉꯥꯏꯇ꯭ꯔꯦ ꯂꯥꯛꯑꯣ ꯆꯪꯉꯁꯦ ꯃꯈꯣꯏꯁꯨ ꯏꯃꯨꯡꯗ ꯆꯪꯂꯛꯑꯦ ꯂꯩꯀꯥꯏꯒꯤ ꯃꯤꯈꯩꯅ ꯑꯃꯨꯛ ꯇꯣꯏꯕ ꯂꯣꯏꯔꯦ ꯉꯥꯟꯊꯣꯏ ꯃꯅꯥꯛꯇ ꯐꯝꯃꯒ ꯋꯥꯔꯤꯒ ꯁꯥꯗꯅ ꯅꯨꯄꯤ ꯑꯃꯅ ꯑꯩꯈꯣꯏ ꯉꯝꯕꯒꯤ ꯅꯨꯄꯤꯅꯤ ꯍꯥꯏꯕꯗ ꯃꯇꯤꯛ ꯍꯦꯛ ꯆꯥꯏꯗ ꯑꯃꯅ ꯑꯃꯨꯛ ꯍꯣꯏꯅꯦ ꯃꯁꯛꯅ ꯃꯁꯛ ꯐꯖꯔꯤꯕ ꯀꯔꯤ ꯀꯔꯤ ꯍꯣꯠꯅꯔꯤꯒꯦ ꯅꯪꯕꯣ ꯈꯔ ꯃꯤꯌꯥꯏ ꯆꯠꯂꯕꯤ ꯃꯧ ꯑꯃꯅ ꯋꯥꯒ ꯀꯌꯥ ꯉꯥꯡꯗ꯭ꯔꯤꯁꯦ ꯀꯩꯒꯤꯅꯣ ꯑꯗꯨꯛ ꯐꯖꯔꯒ ꯏꯀꯥꯏꯔꯤꯔꯣ ꯑꯕꯦꯅ ꯀꯗꯥꯏꯗꯒꯤ ꯉꯥꯡꯕꯅꯦ ꯃꯆꯤꯟꯁꯦ ꯀꯕꯣꯛ ꯄꯣꯛꯄꯅꯦ ꯏꯀꯥꯏꯗꯧꯔꯤꯅꯤ ꯑꯣꯃꯤꯂꯥꯅ ꯃꯣꯟꯅ ꯁꯦꯡꯒꯥꯎꯒꯗꯤ ꯂꯥꯛꯀꯅꯨꯀꯣ ꯅꯨꯄꯤ ꯑꯃꯅ ꯀꯔꯤ ꯀꯔꯤ ꯍꯣꯠꯅꯔꯤꯒꯦ ꯏꯆꯥꯕꯣ ꯉꯥꯟꯊꯣꯏ ꯇꯞꯅ ꯀꯩꯁꯨ ꯊꯣꯏꯗꯣꯛꯄ ꯍꯣꯠꯅꯗꯦꯗ ꯏꯟꯁꯥꯡ ꯈꯔ ꯈꯔ ꯌꯣꯟꯕ ꯆꯠꯂꯤꯌꯦ ꯉꯥꯟꯊꯣꯏꯒꯤ ꯋꯥꯗꯨ ꯇꯥꯕꯗ ꯑꯣꯃꯤꯂꯥꯒ ꯔꯟꯖꯤꯇꯥꯒ ꯌꯦꯡꯅꯔꯒ ꯅꯣꯛꯏ ꯅꯨꯄꯤ ꯑꯃꯅ ꯍꯣꯏꯗ ꯀꯥꯏꯗꯦ ꯁꯨꯒꯗꯕꯅꯤ ꯁꯨꯗꯅ ꯅꯨꯡꯉꯥꯏ ꯌꯥꯄꯣꯟꯇꯦ ꯑꯗꯣ ꯕꯖꯥꯔꯗꯒꯤ ꯇꯤꯛꯏꯔꯣ ꯅꯪꯒꯤ ꯃꯅꯥ ꯃꯁꯤꯡꯗꯨꯕꯣ ꯑꯕꯦꯅ ꯅꯠꯇꯦꯗ ꯑꯩꯈꯣꯏ ꯑꯅꯤ ꯑꯌꯨꯛ ꯉꯟꯇꯥꯗ ꯂꯧꯕꯨꯛꯇꯅꯦ ꯄꯤꯔꯨꯛ ꯊꯤꯕ ꯃꯣꯟꯖꯥꯎꯕꯤ ꯃꯅꯥ ꯊꯤꯕ ꯑꯗꯨꯗꯒꯤ ꯊꯔꯣꯏ ꯃꯈꯟ ꯃꯈꯟꯅꯤꯗ ꯅꯣꯡꯃꯒꯤ ꯑꯃꯨꯛ ꯅꯣꯛꯊꯣꯔꯛꯇꯨꯅ ꯁꯟꯗꯦ ꯃꯤꯒꯤ ꯀꯣꯝꯗ ꯏꯁꯤꯠꯄ ꯆꯠꯂꯦ ꯃꯌꯥꯝꯗꯨꯒꯤ ꯃꯔꯛꯇꯒꯤ ꯑꯃꯅ ꯍꯩꯃꯥ ꯑꯗꯨꯗꯤ ꯏꯃꯧꯁꯦ ꯁꯨꯕ ꯅꯣꯝꯕ ꯌꯥꯝ ꯀꯜꯂꯤꯗ ꯃꯧ ꯑꯃꯅ ꯑꯣꯃꯤꯂꯥꯗ ꯑꯣꯟꯁꯤꯜꯂꯒ ꯏꯕꯦꯝꯃ ꯅꯪꯗꯤ ꯀꯔꯤ ꯀꯔꯤ ꯍꯣꯠꯅꯔꯤ ꯑꯣꯃꯤꯂꯥ ꯉꯥꯟꯊꯣꯏꯗ ꯍꯥꯏꯐꯦꯠ ꯌꯦꯡꯉꯤ ꯏꯅꯦ ꯑꯩꯗꯤ ꯀꯩꯁꯨ ꯊꯣꯏꯗꯣꯛꯄ ꯇꯧꯗꯦꯗ ꯏꯕꯨꯡ ꯃꯔꯤ ꯊꯕꯛ ꯇꯧꯔꯤꯕꯣ ꯀꯔꯤꯒꯤ ꯋꯥꯖꯅꯤ ꯊꯥ ꯈꯨꯗꯤꯡꯒꯤ 5Kꯅꯤ ꯃꯣꯏ ꯑꯃꯅ ꯑꯗꯨꯅ ꯋꯥꯗꯦꯗ ꯑꯩ ꯑꯣꯃꯤꯂꯥꯗꯤ ꯂꯦꯝꯃꯤ ꯈꯟꯅ ꯍꯥꯏꯔꯤꯕꯅꯤ ꯑꯗꯨꯕꯨ ꯅꯨꯄꯤ ꯑꯃꯅ ꯏꯁꯥꯒꯤ ꯇꯥꯟꯖꯕ ꯍꯥꯏꯕꯁꯤꯒꯗꯤ ꯈꯦꯠꯅꯩꯗꯅ ꯑꯣꯃꯤꯂꯥꯅ ꯋꯥꯗꯦꯗ ꯑꯗꯨꯒꯤꯗꯤ ꯀꯔꯤꯝꯇ ꯅꯨꯄꯤ ꯑꯃꯅ ꯑꯩꯈꯣꯏ ꯉꯝꯕꯁꯨ ꯄꯨꯂꯤꯁꯀꯤ ꯈꯜꯂꯕꯅꯤ ꯍꯌꯦꯡꯋꯥꯏꯅꯦ ꯏꯆꯥ ꯉꯥꯟꯊꯣꯏꯅ ꯅꯨꯡꯉꯥꯏꯅ ꯂꯩꯅꯕ ꯉꯥꯟꯊꯣꯏꯗꯤ ꯅꯣꯛꯇꯃꯛ ꯅꯣꯛꯏ ꯑꯗꯨꯕꯨ ꯑꯣꯃꯤꯂꯥꯗꯤ ꯋꯥꯈꯜ ꯑꯃꯗ ꯇꯥꯎꯗꯨꯅ ꯂꯩꯔꯦ ꯉꯝꯕꯕꯨ ꯑꯄꯥꯝꯕ ꯀꯜꯂꯛꯄ ꯁꯤꯇꯅꯤ ꯃꯥꯅ ꯈꯟꯕ ꯑꯁꯨꯝꯅ ꯃꯌꯥꯝꯁꯨ ꯂꯥꯏ ꯈꯨꯔꯝꯕ ꯂꯣꯏꯔꯕ ꯃꯇꯨꯡ ꯆꯥꯛ ꯏꯁꯤꯡ ꯆꯥꯗꯨꯅ ꯍꯟꯅꯈ꯭ꯔꯦ ꯉꯥꯟꯊꯣꯏ ꯍꯣꯏꯁꯨ ꯍꯟꯅꯕ ꯍꯥꯏꯗꯨꯅ ꯉꯝꯕꯒ ꯊꯣꯛꯂꯛꯏ ꯑꯣꯃꯤꯂꯥ ꯐꯠ ꯆꯪꯂꯛꯇꯨꯅ ꯉꯝꯕ ꯑꯩꯈꯣꯏ ꯍꯥꯟꯅ ꯑꯝꯇ ꯊꯤꯜꯂꯝꯃꯣ ꯉꯝꯕꯅ ꯉꯥꯛꯇꯪ ꯂꯩꯔꯝꯃꯣ ꯍꯜꯂꯛꯑꯒ ꯊꯤꯜꯂꯒꯦ ꯑꯣꯃꯤꯂꯥ ꯀꯦꯁꯟꯅꯔꯒ ꯉꯝꯕꯒꯤ ꯃꯈꯨꯠꯀ ꯄꯥꯏꯔꯒ ꯌꯥꯔꯣꯏ ꯍꯥꯏꯕ ꯑꯩꯈꯣꯏ ꯍꯥꯟꯅ ꯄ꯭ꯂꯤꯖ ꯉꯝꯕ ꯉꯥꯟꯊꯣꯏꯗ ꯑꯣꯟꯁꯤꯜꯂꯒ ꯍꯣꯏ ꯉꯥꯛꯇꯪ ꯉꯥꯏꯔꯝꯃꯣꯀꯣ ꯉꯥꯟꯊꯣꯏ ꯅꯨꯡꯉꯥꯏꯇꯕ ꯀꯔꯤꯁꯨ ꯐꯥꯎꯗꯦ ꯃꯔꯝꯗꯤ ꯃꯥꯅ ꯑꯗꯨꯝ ꯆꯝꯅ ꯈꯟꯗꯣꯛꯄꯅ ꯍꯣꯏ ꯉꯥꯏꯔꯝꯃꯒꯦ ꯑꯣꯃꯤꯂꯥꯅ ꯊꯦꯡꯂꯁꯨ ꯑꯣꯇꯣ ꯑꯃ ꯐꯥꯔꯒ ꯆꯠꯂꯣ ꯂꯥꯞꯄꯁꯨ ꯅꯠꯇꯦ ꯉꯝꯕꯅ ꯀꯔꯤ ꯌꯥꯔꯣꯏ ꯑꯩ ꯂꯥꯛꯇ꯭ꯔꯤꯐꯥꯎ ꯉꯥꯏꯔꯝꯃꯣ ꯑꯁꯨꯝꯅ ꯉꯝꯕꯅ ꯑꯣꯃꯤꯂꯥ ꯍꯣꯏꯕꯨ ꯊꯤꯟꯈ꯭ꯔꯦ ꯑꯕꯦꯒ ꯉꯥꯟꯊꯣꯏꯒꯁꯨ ꯉꯥꯏꯍꯥꯛ ꯉꯥꯏꯔꯕ ꯃꯇꯨꯡ ꯃꯈꯣꯏꯒꯤ ꯃꯅꯥꯛꯇ ꯒꯥꯔꯤ ꯑꯃ ꯈꯥꯝꯖꯤꯜꯂꯛꯇꯨꯅ ꯅꯨꯄꯥ 3-4 ꯀꯨꯝꯊꯔꯛꯏ ꯉꯥꯟꯊꯣꯏꯒ ꯑꯕꯦꯒꯗꯤ ꯉꯛꯅ ꯌꯦꯡꯉꯤ ꯅꯨꯄꯤ ꯑꯅꯤꯗꯨꯅ ꯂꯥꯎꯕꯒ ꯅꯪꯕ ꯅꯠꯇꯦ ꯉꯥꯟꯊꯣꯏꯗ ꯅꯠꯇꯅ ꯑꯕꯦꯁꯨ ꯌꯥꯎꯅ ꯃꯆꯤꯟ ꯃꯦꯟꯁꯤꯟꯗꯨꯅ ꯒꯥꯔꯤꯗ ꯅꯝꯁꯤꯟꯈ꯭ꯔꯦ ꯉꯝꯕꯁꯨ ꯁꯣꯝꯗ ꯑꯣꯃꯤꯂꯥꯅ ꯅꯝꯗꯅ ꯃꯌꯨꯝꯗ ꯄꯨꯁꯤꯜꯂꯤ ꯉꯝꯕꯅ ꯑꯩ ꯀꯨꯏꯕꯗꯤ ꯌꯥꯔꯣꯏꯀꯣ ꯑꯣꯃꯤꯂꯥꯅ ꯀꯨꯏꯔꯣꯏꯗ ꯐꯠ ꯉꯥꯛꯇꯅꯦ ꯑꯣꯃꯤꯂꯥ ꯍꯣꯏꯒꯤ ꯃꯌꯨꯝ ꯀꯅꯥꯁꯨ ꯂꯩꯇꯦ ꯊꯕꯛ ꯂꯣꯏꯅ ꯆꯠꯅꯈꯤ ꯃꯅꯝꯃꯒꯩꯁꯨ ꯃꯄꯥꯟ ꯂꯝꯗ ꯃꯕꯨꯡꯒ ꯂꯣꯏꯅꯅ ꯂꯩ ꯃꯃꯥꯁꯨ ꯊꯕꯛ ꯆꯠꯊꯣꯛꯈꯤ ꯊꯕꯛ ꯁꯨꯅꯕ ꯂꯩꯕꯁꯤꯡꯗꯤ ꯃꯋꯥ ꯂꯧꯕꯤꯕ ꯅꯠꯇꯦ ꯔꯟꯖꯤꯇꯥꯁꯨ ꯃꯌꯨꯝꯗ ꯊꯅꯝꯂꯦ ꯉꯝꯕꯅ ꯌꯥꯔꯅꯤ ꯁꯤꯗ ꯐꯝꯒꯦ ꯂꯥꯛꯑꯣ ꯑꯩꯒꯤ ꯀꯥꯗ ꯉꯥꯛꯇꯪ ꯑꯁ ꯑꯣꯃꯤꯂꯥ ꯅꯪ ꯁꯥꯎꯔꯅꯨ ꯑꯩ ꯊꯣꯏꯁꯨ ꯊꯤꯟꯗꯣꯏꯅꯦꯕ ꯅꯨꯡꯉꯥꯏꯔꯣꯏ ꯍꯥꯏꯕ ꯉꯝꯕ ꯊꯨꯅ ꯊꯣꯛꯈꯤ ꯑꯣꯃꯤꯂꯥꯗꯤ ꯁꯥꯎꯅꯤꯡꯅ ꯂꯩꯍꯧꯔꯦ ꯃꯕꯨꯛꯅꯤꯡꯗꯁꯨ ꯈꯜꯂꯤ
ꯅꯪꯕꯨ ꯑꯩꯒꯤ ꯑꯣꯏꯕ ꯐꯪꯗ꯭ꯔꯗꯤ ꯐꯪꯗ꯭ꯔꯕ ꯍꯥꯏꯗꯨꯅꯤ ꯁꯣꯝꯗ ꯉꯥꯟꯊꯣꯏꯒ ꯑꯕꯦꯒꯁꯨ ꯅꯨꯄꯥꯁꯤꯡꯗꯨꯅ ꯃꯃꯤꯠ ꯃꯅꯥ ꯂꯣꯏꯅ ꯄꯨꯟꯁꯤꯜꯂꯤ ꯑꯗꯨꯒ ꯀꯥ ꯑꯃꯗ ꯊꯣꯡ ꯂꯣꯟꯁꯤꯟꯗꯨꯅ ꯊꯝꯃꯤ ꯅꯨꯄꯥ ꯑꯃꯅ ꯌꯥꯝ ꯀꯔꯦꯝꯅꯕ ꯃꯑꯣꯡꯗ ꯅꯣꯏ ꯑꯅꯤꯗꯤ ꯉꯁꯤ ꯂꯣꯏꯔꯦꯗꯅ ꯑꯗꯨꯅ ꯆꯥꯅꯤꯡꯕ ꯑꯃ ꯍꯥꯏꯌꯣ ꯍꯌꯦꯡꯗꯒꯤꯗꯤ ꯂꯥꯏꯔꯝꯂꯦꯟꯗ ꯊꯥꯒꯗꯧꯔꯕꯅꯦ ꯑꯁꯤ ꯍꯥꯏꯔꯒ ꯀꯔꯦꯝꯅꯅ ꯅꯣꯛꯏ ꯉꯥꯟꯊꯣꯏ ꯁꯥꯎꯅ ꯀꯔꯤ ꯃꯔꯝꯒꯤꯅꯣ ꯑꯩꯈꯣꯏꯕꯨ ꯐꯥꯔꯤꯕ ꯑꯩꯈꯣꯏꯅ ꯅꯈꯣꯏꯗ ꯀꯔꯤ ꯐꯠꯇꯕ ꯊꯕꯛ ꯇꯧꯈ꯭ꯔꯒꯦ ꯅꯨꯄꯥ ꯑꯃꯅ ꯑꯃꯨꯛ ꯇꯧꯗꯦ ꯑꯩꯈꯣꯏꯗꯤ ꯄꯩꯁꯥ ꯈꯛꯀꯤꯅꯦ ꯅꯪꯕꯣ ꯑꯕꯦꯅ ꯄꯩꯁꯥꯒꯤꯗꯃꯛ ꯃꯤꯕꯨ ꯍꯥꯠꯄ ꯀꯟꯅ ꯂꯥꯎꯈꯠꯇꯨꯅ ꯅꯈꯣꯏꯁꯨ ꯅꯆꯟꯅꯆꯦ ꯂꯩꯇꯕ꯭ꯔꯣ ꯅꯈꯣꯏꯕꯨ ꯃꯤꯔꯣ ꯅꯨꯄꯥ ꯈꯔꯅ ꯈꯣꯟ ꯀꯜꯂꯞ ꯂꯥꯎꯒꯅꯣ ꯀꯥꯟꯅꯔꯣꯏ ꯐꯅꯃꯛ ꯂꯥꯎꯔꯁꯨ ꯀꯅꯥꯁꯨ ꯇꯥꯔꯣꯏ ꯉꯥꯟꯊꯣꯏ ꯀꯞꯇꯨꯅ ꯑꯩꯈꯣꯏꯕꯨ ꯅꯆꯟꯃꯛꯅꯤ ꯈꯟꯕꯤꯌꯨ ꯑꯩꯈꯣꯏꯒꯤ ꯊꯋꯥꯏꯗꯗꯤ ꯈꯟꯕꯤꯌꯨ ꯅꯨꯄꯥ ꯑꯃꯅ ꯀꯟꯅ ꯅꯣꯛꯇꯨꯅ ꯑꯗꯨꯗꯤ ꯑꯩꯒꯤ ꯅꯤꯡꯕ ꯊꯨꯡꯍꯜꯂꯣ ꯉꯥꯟꯊꯣꯏꯅ ꯀꯔꯤ ꯅꯤꯡꯕ ꯅꯨꯄꯥ ꯑꯗꯨꯅ ꯃꯥꯒ ꯂꯥꯛꯃꯤꯟꯅꯕ ꯅꯨꯄꯥ ꯑꯃꯗ ꯏꯪꯒꯤꯠ ꯇꯧꯏ ꯃꯃꯤꯠ ꯂꯧꯊꯣꯛꯎ ꯍꯥꯏꯅ ꯅꯨꯄꯥ ꯑꯗꯨꯁꯨ ꯂꯧꯊꯣꯛꯏ ꯉꯁꯥꯏ ꯃꯈꯩ ꯌꯦꯡꯂꯨꯗꯦ ꯉꯥꯟꯊꯣꯏꯒꯤ ꯏꯪꯅ ꯆꯪꯈꯣꯟꯕꯤ ꯁꯛꯇꯝꯗꯨꯗ ꯃꯤꯇꯥꯕ ꯍꯦꯟꯒꯠꯂꯤ ꯉꯥꯟꯊꯣꯏꯒꯤ ꯃꯅꯥꯛꯇ ꯅꯛꯅ ꯆꯪꯗꯨꯅ ꯑꯁꯣꯝꯗ ꯂꯥꯛꯑꯣ ꯉꯥꯟꯊꯣꯏ ꯃꯁꯥꯗꯨ ꯍꯨꯃꯥꯡ ꯀꯥꯔꯦ ꯑꯕꯦꯗ ꯌꯦꯡꯂꯒ ꯇꯞꯅ ꯑꯕꯦꯅ ꯊꯣꯏ ꯅꯪ ꯆꯠꯈꯤꯅꯣ ꯅꯨꯄꯥ ꯑꯗꯨꯅ ꯃꯥꯒ ꯂꯥꯛꯃꯤꯟꯅꯕ ꯃꯤꯈꯩꯗ ꯃꯄꯥꯟ ꯊꯣꯛꯑꯣ ꯍꯥꯏꯅ ꯏꯪꯒꯤꯠ ꯇꯧꯏ ꯃꯌꯥꯝꯗꯨꯁꯨ ꯂꯣꯏꯅ ꯊꯣꯛꯈ꯭ꯔꯦ ꯅꯨꯄꯥꯗꯨꯅ ꯉꯥꯟꯊꯣꯏꯒꯤ ꯃꯈꯨꯠ ꯄꯥꯏꯗꯨꯅ ꯁꯤꯗ ꯐꯝꯃꯣ ꯉꯥꯟꯊꯣꯏꯗꯤ ꯃꯁꯥꯗꯨ ꯄꯥꯈꯠꯄꯅ ꯀꯩꯅꯣꯝ ꯇꯧꯈ꯭ꯔꯦ ꯑꯗꯨꯕꯨ ꯇꯞꯅ ꯁꯣꯐꯥꯗꯨꯗ ꯐꯝꯊꯩ ꯑꯕꯦꯁꯨ ꯃꯁꯥꯅ ꯄꯨꯜꯂꯤꯕꯗꯨ ꯃꯨꯛꯂꯒ ꯅꯥꯟꯊꯣꯛꯅꯕ ꯍꯣꯠꯅꯔꯤ ꯅꯨꯄꯥꯗꯨ ꯉꯥꯟꯊꯣꯏꯗ ꯅꯛꯁꯤꯜꯂꯒ ꯅꯪ ꯉꯁꯤꯗꯒꯤ ꯑꯩꯒꯤ ꯑꯣꯏꯔꯗꯕꯅꯦ ꯉꯥꯟꯊꯣꯏ ꯁꯥꯎꯅ ꯑꯩ ꯅꯨꯄꯤꯅꯤ ꯄꯥꯡꯒꯜ ꯁꯣꯜꯂꯤ ꯍꯥꯏꯅ ꯎꯁꯤꯠꯇ꯭ꯔꯤꯕ꯭ꯔꯥ ꯑꯕꯦꯗꯤ ꯄꯥꯈꯠꯅ ꯊꯣꯏ ꯅꯪ ꯀꯗꯥꯏꯗ ꯂꯩꯔꯤꯅꯣ ꯉꯥꯟꯊꯣꯏ ꯑꯕꯦꯒꯤ ꯃꯅꯥꯛꯇ ꯆꯠꯀꯦ ꯍꯥꯏꯅ ꯍꯧꯒꯠꯂꯤ ꯑꯗꯨꯕꯨ ꯅꯨꯄꯥ ꯑꯗꯨꯅ ꯃꯈꯨꯠ ꯄꯥꯏꯔꯒ ꯆꯤꯡꯏ ꯉꯥꯟꯊꯣꯏꯒ ꯅꯨꯄꯥꯗꯨꯒ ꯀꯥ ꯑꯗꯨꯗ ꯀꯟꯅ ꯃꯨꯛꯅꯔꯤ ꯅꯨꯄꯥꯗꯨꯅ ꯃꯈꯨꯠ ꯄꯥꯏꯗꯨꯅ ꯆꯤꯡꯂꯤ ꯉꯥꯟꯊꯣꯏꯅ ꯅꯨꯄꯥꯗꯨꯗ ꯀꯧꯁꯤꯜꯂꯤ ꯎꯄꯥꯏ ꯂꯩꯇꯦ ꯅꯨꯄꯥ ꯑꯗꯨ ꯃꯁꯥ ꯇꯥꯁꯤꯟꯗꯨꯅ ꯈꯥꯡꯉꯤ ꯉꯥꯟꯊꯣꯏ ꯊꯨꯅꯃꯛ ꯑꯕꯦꯒꯤ ꯃꯅꯥꯛꯇ ꯆꯦꯟꯁꯤꯟꯗꯨꯅ ꯄꯨꯜꯂꯤꯕꯗꯨ ꯂꯧꯊꯣꯛꯂꯤ ꯅꯨꯄꯤ ꯑꯣꯏꯔꯕꯁꯨ ꯀꯗꯥꯏꯗꯒꯤ ꯂꯥꯛꯄ ꯋꯥꯈꯜꯅꯣ ꯈꯪꯗꯦ ꯃꯈꯣꯏꯅ ꯏꯜꯂꯛꯄ ꯐꯤꯗꯨꯅ ꯅꯨꯄꯥꯗꯨꯒꯤ ꯃꯆꯤꯟꯗꯨ ꯃꯇꯨꯝ ꯇꯥꯁꯤꯜꯂꯒ ꯃꯦꯟꯁꯤꯜꯂꯤ ꯑꯗꯨꯒ ꯊꯣꯡꯗꯨ ꯂꯣꯟꯁꯤꯜꯂꯒ ꯅꯨꯄꯥ ꯑꯗꯨ ꯇꯞ ꯇꯥꯕ ꯃꯈꯩ ꯐꯨꯗꯨꯅ ꯊꯣꯡꯅꯥꯎꯗꯨ ꯍꯥꯡꯗꯣꯛꯇꯨꯅ ꯆꯦꯟꯈ꯭ꯔꯦ ꯃꯄꯥꯟꯗ ꯂꯩꯔꯤꯕ ꯅꯨꯄꯥꯁꯤꯡꯗꯨꯗꯤ ꯈꯪꯕ ꯅꯠꯇꯦ ꯃꯈꯣꯏꯅ ꯊꯣꯛꯄ ꯂꯩ ꯅꯨꯄꯤ ꯑꯅꯤꯗꯨꯁꯨ ꯃꯅꯤꯡꯂꯣꯝꯗ ꯆꯦꯟꯈꯤꯕꯅ ꯈꯪꯗꯦ ꯑꯅꯤꯗꯨ ꯎꯃꯪꯗꯨꯗꯒꯤ ꯁꯨꯝ ꯆꯦꯜꯂꯛꯄꯅ ꯀꯤꯕꯒ ꯈꯪꯗ꯭ꯔꯦ ꯃꯤ ꯇꯥꯕ ꯃꯐꯝ ꯊꯤꯔꯤ ꯁꯣꯝꯗꯅ ꯊꯦꯡꯂ ꯐꯥꯎꯕ ꯍꯜꯂꯛꯇꯕꯗꯨꯗ ꯄꯥꯈꯠꯅꯔꯦ ꯕꯤꯃꯣꯂꯥꯅ ꯆꯦꯜꯂꯝꯒꯅꯤ ꯍꯥꯏꯕꯗꯤ ꯊꯥꯖꯗꯦ ꯉꯁꯥꯏꯗꯣ ꯃꯥꯒ ꯈꯪꯅꯕ ꯅꯨꯄꯥꯗꯨꯒꯤ ꯌꯨꯝ ꯁꯪꯒꯥꯕꯅꯤ ꯍꯥꯏꯗꯅ ꯆꯠꯈꯤꯕꯅꯤ ꯏꯕꯦꯝꯃꯅ ꯍꯧꯖꯤꯛꯀꯥꯟ ꯑꯉꯥꯡꯅꯕꯨ 4-5 ꯂꯣꯏ ꯀꯣꯏꯕꯅꯤ ꯃꯥꯏ ꯆꯦꯟꯖꯔꯝꯃꯅꯤ ꯑꯣꯀꯦꯅ ꯉꯥꯏꯈꯣ ꯅꯣꯏ ꯑꯝꯇ ꯇꯨꯃꯤꯟꯅ ꯂꯩꯌꯣ ꯃꯤ ꯂꯥꯛꯄ ꯃꯥꯜꯂꯤ ꯑꯣꯀꯦꯟ ꯊꯣꯛꯇꯨꯅ ꯌꯦꯡꯉꯤ ꯀꯅꯥ ꯍꯪꯕ ꯏꯕꯨꯡꯉꯣ ꯉꯝꯕꯅ ꯕꯕꯥ ꯑꯩ ꯉꯝꯕ ꯉꯁꯤꯗꯨ ꯑꯩꯈꯣꯏ ꯌꯨꯝ ꯁꯪꯒꯥꯕꯅꯤ ꯊꯣꯏꯕꯁꯨ ꯌꯥꯎꯕꯅꯤ ꯑꯗꯨꯗ ꯊꯣꯏꯗꯤ ꯂꯩꯔꯝꯗ꯭ꯔꯦ ꯂꯥꯛꯄ꯭ꯔꯥꯅ ꯍꯪꯕ ꯆꯪꯖꯔꯛꯄꯅꯤ ꯏꯕꯦꯝꯃ ꯃꯊꯣꯡ ꯃꯔꯝ ꯈꯪꯗꯅ ꯆꯣꯡꯁꯤꯜꯂꯛꯏ ꯑꯗꯨꯗꯤ ꯏꯆꯥꯗꯨ ꯅꯪꯒ ꯆꯠꯄꯅꯤ ꯅꯪꯅ ꯈꯪꯒꯗꯕ ꯅꯠꯇ꯭ꯔꯣ ꯑꯣꯀꯦꯅ ꯉꯥꯏꯈꯣ ꯃꯃꯥ ꯉꯝꯕꯗ ꯑꯣꯟꯁꯤꯜꯂꯒ ꯂꯥꯛꯇꯦꯅꯦ ꯃꯥꯗꯤ ꯏꯕꯨꯡꯉꯣ ꯅꯪꯅ ꯈꯪꯐꯝ ꯊꯣꯛꯇꯕ꯭ꯔꯥ ꯑꯗꯨꯗꯤ ꯉꯝꯕ ꯃꯄꯤꯔꯥ ꯆꯦꯜꯂꯒ ꯕꯕꯥ ꯑꯩ ꯏꯃꯥꯟꯅꯕꯤ ꯑꯃ ꯍꯥꯟꯅ ꯊꯤꯜꯂꯨꯕꯅꯦ ꯉꯥꯏꯔꯝꯃꯨ ꯍꯥꯏꯔꯝꯕꯅꯦ ꯑꯩꯅ ꯍꯜꯂꯛꯄꯗ ꯃꯥꯗꯤ ꯂꯩꯔꯝꯗ꯭ꯔꯦ ꯉꯝꯕ ꯊꯋꯥꯏ ꯅꯨꯡꯉꯥꯏꯇꯅ ꯄꯥꯎꯗꯨ ꯇꯝꯂꯤ ꯈꯨꯗꯛꯇꯨꯗ ꯉꯝꯕꯒꯤ ꯐꯣꯟꯗ ꯑꯟꯅꯣꯟ ꯅꯝꯕꯔ ꯑꯃ ꯔꯤꯡ ꯂꯥꯛꯏ ꯉꯝꯕ ꯄꯥꯏꯈꯠꯇꯨꯅ ꯍꯜꯂꯣ ꯉꯥꯟꯊꯣꯏ ꯌꯥꯝ ꯋꯥꯅ ꯗꯗꯥ ꯑꯩꯈꯣꯏꯕꯨ ꯂꯧꯕ ꯂꯥꯛꯑꯣ ꯗꯗꯥ ꯑꯩꯈꯣꯏ ꯌꯥꯝ ꯋꯥꯔꯦ ꯉꯝꯕ ꯄꯥꯈꯠꯅ
Thôi, nang kaida lagi, dada lo bulaki. Hayo, nang kaida lagi. Oken, pakat na. Kaida uri bungo. Bimola di kap khalai. Imagi Thôi, nang kadaida lagi. Abe hoy gi mamaga mapaga su laktuna hangli. Ibe madi imungda sangduna phone tawri. Kaino, noi ina kahe. Nupa aduna. Aikoi su fana kana hona zamani. Kamai tawri no khangdre. Nakhoi mi oiroi. Nakhuda tara babu. Thamo yare. Mapandadi ngambasu kaptuna. Thôi, hayo. Kadai lagi noi. Dada, aikoi na lagi se. Kadai no hai ba khangdi. Ngan Thôi su hi kapli. Thôi, nang kap kono. Thôi, dada lake. Abegi mama su Bimola su kaptuna lay. Upai laite mafam di khangdabana ngambasu gari thauduna thoki. Ngan Thôi ga abega su sum chelakpana waharaduna sangamagi marumda pothari. Sum thengjalakpana intham thaga oire. Ani dudi ingbana yadre. Nongan ba fauba wana khangli. Ngambasu thiba yaba thire. Abegi phone su op takre. Ngan Thôi gi phone ngasai tahorabani. Ngambasu waraduna tumkre. Nongaladuna Ngan Thôi ga abega makhoi ani. Lambi duda lakpa auto ama faduna mayumda halae. Yum yaubaga Bimola machabu ubada harauna chensilai. Imagi Thôi, nang karisu tawdabra. Hayo, karisu tawdabra. Ngan Thôi kaptuna. Ima, ay karisu tawdiye. Abesu mayumda hankre. Ibe madi Ngan Thôi halakpaduda sauning bana loire. Jamesu chensilaktuna. Chese, ngarang chese laitabada yam nungaite. Asi hairaga macheda konduna kapli. Ibe madi thawoidana. Nang labo. Ngan Thôi na. Ima, ay lae. Oken su tholaktuna. Thôi, nang ngarang kadayda salina. Seng na babada hayo. Ngan Thôi kaptuna. Ngarang thoki bawari pumba. Amata sithadana mapada liri. Okay na? Phatte da komi oiba. Aikoi na kanada kari lan ki yaurabage. Nakoi na aikoi da tawbiri basibo. Bimola na. Lao imungda sanglasi. Mi taraga phazafam laite moi baba. Ibe mana. Kaino phazafam laite bo. Loi khangnarabani. Sida kari amu wa mena daurige. Okay na? Nang wa makha tarakano. Changoi imungda. Ibe mana. Aize imung zida wa ngangbaga amata yadrabo. Aize imung sigi mi natrabro. Oken saurang nana. Hai, matang matam haiba malay. Adu khang nasalo. Ibe ma sauna. Aseng badu haibani. Ahinga mahalaktraga sumi sukhangde lali sukhangde. Angang sina hairaka hekta thazabiri ne tamodi. Oken jangsilaga ibe magi mamaida khupak na thai. Nang jungarang thoina phone torakwa. Nana magna taraga natra. Aduga hangoi ba wangang ba? Ibe ma mamai du pai du na. Oh, noi nei ikaya pira ba natro. Ai chat kini yum si da lai roi. Bimola na ibe ma bu khami. Inau adum hai na tau ban. Moi baba se sao ba gane. Khud han hek ta yaw bani. Nang sao ban. Lao imung da sang lasi. Okay na. Khamu no sat kisano. Ai gi punsi ma na mangan bani. Ibe mana. Adudi haino nang na tawsaba natro. Oken amukasu ibe mada kupak na thai. Aino amaka tarakano haidi tarakano. Asi haiduna Oken sauna changkre. Bimola ga ibe maga Ngan Thôi ga su imungda changminarai. Ngambasu Ngan Thôi hoi dalai. Oken su tholaktuna. Ibungo nang laira. Lao sida famula. Ngambana. Baba Thoibu Laibani Nang bukai hainingge. Ngamba ngakna. Baba Thoi ngarang lakpo. Lakte hauzik ayuk lai. Ado nangbu kai haining balaige. Baba karisu thoidok balaite da. Thoi halak tabuda pakhatna lakpane. Aisu ngarang wamandana tumtharure. Kaide
ꯑꯗꯣ ꯏꯄꯥ ꯊꯕꯛ ꯆꯠꯂꯨꯈꯤꯒꯦ ꯅꯪ ꯉꯥꯏꯍꯥꯛ ꯂꯩꯔꯝꯃꯨꯀꯣ ꯑꯣꯀꯦꯟꯁꯨ ꯊꯣꯛꯈ꯭ꯔꯦ ꯉꯝꯕ ꯃꯥꯡꯒꯣꯟꯗ ꯐꯝꯗꯨꯅ ꯂꯩ ꯏꯕꯦꯝꯃ ꯊꯣꯛꯂꯛꯇꯨꯅ ꯀꯅꯥ ꯍꯪꯒꯦ ꯏꯕꯨꯡꯉꯣ ꯏꯃꯥ ꯊꯣꯏꯕꯨ ꯃꯥ ꯎꯅꯒꯦ ꯍꯥꯏꯔꯣ ꯅꯪꯕꯣ ꯉꯝꯕ ꯅꯣꯛꯂꯒ ꯑꯝꯇ ꯎꯅꯖꯒꯦ 이베마나 토이부 ꯀꯧꯊꯣꯛꯏ ꯊꯣꯏꯗꯤ ꯉꯝꯕ ꯎꯕꯗ ꯉꯛꯅ ꯌꯦꯡꯗꯨꯅ ꯂꯩ 이베마ꯗꯤ ꯄꯩꯊꯣꯛꯇꯨꯅ ꯃꯐꯝꯁꯦ ꯀꯔꯤ ꯑꯣꯏꯔꯨꯔꯖꯥꯠꯅꯣ ꯈꯪꯗ꯭ꯔꯦꯗ ꯄꯥꯈꯪ ꯂꯩꯁꯥꯕꯤ ꯎꯅꯐꯝꯗꯨ ꯃꯉꯥꯏꯔꯦ ꯉꯥꯟꯊꯣꯏ ꯉꯝꯕꯗ ꯑꯣꯟꯁꯤꯜꯂꯒ ꯗꯗꯥ ꯀꯩꯒꯤ ꯂꯥꯛꯏꯅꯣ ꯊꯣꯏ ꯀꯩꯅꯣ ꯅꯪ ꯍꯥꯏꯗꯨꯕꯣ ꯅꯪ ꯉꯔꯥꯡ ꯍꯜꯂꯛꯇꯕꯗ ꯑꯩ ꯀꯌꯥꯝ ꯋꯥꯏ ꯈꯪꯕ꯭ꯔꯥ ꯑꯗꯨꯒ ꯀꯔꯤꯒꯤ ꯗꯗꯥꯅ ꯂꯧꯕ ꯂꯥꯛꯇ꯭ꯔꯤꯕ ꯉꯝꯕ ꯅꯨꯡꯉꯥꯏꯇꯅ ꯊꯣꯏ ꯗꯗꯥꯁꯨ ꯅꯪꯕꯨ ꯂꯧꯕ ꯂꯥꯛꯅꯤꯡꯗꯕ ꯅꯠꯇꯦ ꯗꯗꯥ ꯀꯌꯥꯝ ꯋꯥꯏ ꯈꯪꯕ꯭ꯔꯥ ꯅꯪ ꯗꯗꯥ ꯍꯟꯕꯤꯔꯣ ꯏꯃꯥ ꯊꯣꯛꯂꯛꯀꯅꯤ ꯍꯧꯖꯤꯛꯀꯤ ꯅꯨꯄꯤꯗꯣ ꯀꯅꯥꯅꯣ ꯉꯥꯟꯊꯣꯏ ꯏꯀꯥꯏꯅ ꯏꯃꯥꯇꯣꯟꯅꯦ ꯉꯝꯕ ꯃꯆꯤꯟꯗ ꯇꯞꯅ ꯁꯣꯜꯂꯤ ꯏꯃꯥꯇꯣꯟ ꯀꯩꯗꯧꯔꯒꯦ ꯍꯥ ꯀꯩꯁꯨ ꯇꯧꯗꯦ ꯗꯗꯥ ꯆꯠꯂꯒꯦ ꯉꯝꯕꯁꯨ ꯃꯌꯨꯝꯗ ꯆꯠꯈ꯭ꯔꯦ